ꯂꯋꯥꯏꯁꯤꯗ꯫ ꯁꯤꯕꯨ ꯁꯤꯔꯣꯏꯗ꯭ꯔꯥ? ꯃꯣꯏꯅ ꯆꯩꯅ ꯀꯜꯂꯤꯁꯤꯕꯨ ꯌꯦꯡꯉꯨ꯫ ꯁꯤꯔꯁꯨ꯫ ꯁꯤ ꯇꯣꯡꯊꯣꯛꯏꯁꯦ ꯑꯣꯏꯗꯣꯏꯔꯣ? ꯀꯥꯏꯁꯤꯗ? ꯅꯥꯕ꯭ꯔꯣ? ꯀꯣꯛꯇꯗꯤ? ꯀꯣꯛꯇ ꯊꯣꯝꯗꯤ ꯊꯣꯝꯃꯛꯑꯦꯕꯀꯣ꯫ ꯀꯩ ꯂꯝꯗꯩꯅꯣ ꯅꯪ? ꯅꯣꯏ ꯄꯨꯈꯠꯂꯛꯏꯔꯣ? ꯅꯣꯏꯅ ꯄꯨꯈꯠꯂꯛꯏꯔꯣ? ꯀꯣꯛꯇ ꯉꯥꯛꯇꯅꯦꯕ ꯁꯣꯛꯏꯁꯤꯡꯁꯦ ꯌꯦꯡꯉꯣ꯫ ꯊꯥꯡꯀꯠꯂꯣ, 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 ꯅꯠꯇ꯭ꯔꯗꯤ ꯏ, ꯑꯗꯨꯃꯥꯏꯅ ꯊꯥꯡꯀꯠꯂꯣ꯫ ꯆꯤꯛꯑꯖꯥꯠꯂꯣ? ꯁꯤꯗꯁꯨ ꯏ ꯊꯣꯛꯑꯦꯕꯀꯣ꯫ ꯇꯦꯛꯄꯒꯨꯝꯕ ꯑꯣꯏꯔꯝꯗꯧ ꯃꯥꯜꯂꯦ, ꯃꯥꯏ ꯇꯦꯛꯄ ꯐꯪꯗ꯭ꯔꯗꯤ ꯌꯥꯔꯣꯏ꯫ ꯏꯅꯦ ꯀꯣꯛꯇ ꯁꯣꯛꯏꯔꯣ? ꯏꯅꯦ ꯀꯩ ꯂꯝꯗꯩꯅꯣ? ꯍꯜꯂꯨꯞꯁꯤ, ꯍꯜꯂꯨꯞ ꯄꯨꯈꯥꯎ ꯍꯜꯂꯨꯞꯇꯒꯤ꯫ ꯀꯌꯥꯝ ꯊꯤ, ꯃꯈꯨꯟ ꯀꯌꯥ ꯐꯣꯠꯀꯦ? ꯃꯈꯨꯟ ꯑꯍꯨꯝ꯫ ꯃꯤꯍꯨꯟꯐꯝꯅꯤꯅꯦꯀꯣ꯫ ꯇꯤꯌꯥꯔ ꯒ꯭ꯌꯥꯁꯅ ꯄꯥꯜꯂꯤꯔꯣ, ꯀꯃꯥꯏꯅ ꯇꯧꯔꯤꯅꯣ? ꯇꯤꯌꯥꯔ ꯒ꯭ꯌꯥꯁꯅ ꯄꯥꯟꯕꯅꯦꯕꯀꯣ꯫ ꯑꯣ, ꯃꯥꯒꯤ ꯀꯩꯅꯣ ꯃꯅꯤꯟꯗꯨꯅ꯫